Hello mayam video anova amaga amu puraga lakchare ado mayam hause akhoi chak katoktana loire chak ti yam ganna chai pung 10 makai 13 thenge haibadu thai jom tai ba nungsa so yam sathi na sai pung ama tare ba ko nga pothage tawbani ado nungsa se saman manina tumba su ya do bo mande khusa se lang trek lang ba khusa re ta kharani khusa se Mayam housing over sis to summon, then a call Masasi Pert, but then the my mangonda than a lay Maso, Moisu Sari Beni. Do a mayam, Hensing a taraga, a hip gay, potage, tumbadi, roi kange, kusam, the way Pabunga Sebang Sai Abago. Mayam was sitting Siam Sati, a sign Zato, but the Bung Sagat Mandana, now Tum get of the Tumba so Taramaro, and then some. Nungtin tasan re kung ahum tare ba ko hausi ay nungtin ke thabang lo shilani ate ismai som kung ahum no sa par intera ko ma damda ay like kon do di ko san thebis ko halak pala ko kon sing sa ana do ana pheng to e ko atuna me video sa makata na yung university do matunda som evening blog oina tawrani ba ko Mayam hausi like kon pheng na ba ki kon sing kaino lawthok ge tawbni duga like kon pheng do ani Panda Sulairi Samandana, Sumana, Sabang Mayam side on as mine and Kari can't be seeing Mamanda, Corn Pebum, Mayam, the Nuai, in no Mopum labor. Mayam same of him second Mayam Satin, no, I'm upon the Ing Laura, no Siam Sardin, no Sagam, the Pung, the Bidu never got Dona Sekaraksidum Changa Ping, no Siam Kana Saragati, Ayukta Buddhism, among the Arumla ever caught. Don't Mayam say like once a Fentoki. Like on famous loitore, Dolorica, Inubaga, Santa Chapa Tang, White Lampase, took a Santa Visco, a lack in the pot. A dog is a white light, to now, Sasa by corn, Lexus of Hengtoga, Lorny, corn pink by Tabak. Feng balore, husik mea, Nikon sing sepazana, Kangna, Padipizina, Daitoga, Pam the Tangrage, Adolga, Nutingi, Genom Chana Bagi, Semaga, Genom Acharani, Chak and the Javan, Nutin City, Genom Chata, some Chak Lama Eva, Nung Sung and the Buddhi from Taramakai, Tare to them Saxato air, Don Maraxia, Genom Charaga, Chaptai.
ꯍꯧꯖꯤꯛ ꯕꯣꯇꯜꯁꯤꯡꯁꯦ ꯈꯔ ꯍꯥꯞꯆꯤꯜꯂꯒꯦ ꯐ꯭ꯔꯤꯖꯇ ꯌꯥꯝ ꯁꯥꯊꯤꯅ ꯁꯥꯏ ꯏꯁꯤꯡ ꯑꯌꯤꯡꯕ ꯊꯛꯅꯤꯡꯉꯦ ꯉꯁꯤꯒꯤ ꯍꯥꯞꯇ꯭ꯔꯦꯕꯀꯣ ꯑꯌꯨꯛꯇꯁꯨ ꯍꯥꯞꯍꯧꯗ꯭ꯔꯕ ꯅꯨꯡꯗꯥꯡ ꯌꯧꯔꯗꯤ ꯍꯦꯛꯇ ꯅꯥꯇꯣꯟ ꯐꯨꯟꯕ ꯈꯣꯠꯄ ꯈꯔ ꯏꯪꯂꯤ ꯇꯧꯔꯛꯑꯦꯕ ꯅꯨꯡꯗꯥꯡꯗ ꯑꯌꯨꯛ ꯅꯨꯡꯊꯤꯟꯗꯅꯤꯅꯦ ꯌꯥꯝ ꯁꯥꯔꯤꯕ ꯑꯗꯨꯅ ꯏꯁꯤꯡ ꯑꯌꯤꯡꯕꯒꯁꯦ ꯊꯛꯆꯔꯔꯣꯏꯒꯦ ꯍꯥꯏꯅ ꯍꯥꯞꯇ꯭ꯔꯕꯅꯦ ꯑꯗꯣ ꯍꯧꯖꯤꯛꯇꯤ ꯂꯩꯕ ꯉꯝꯗ꯭ꯔꯦ ꯑꯗꯨꯅ ꯐ꯭ꯔꯤꯖꯇ ꯏꯁꯤꯡ ꯈꯔ ꯍꯥꯞꯆꯤꯜꯂꯒ ꯊꯝꯈꯤꯒꯦ ꯇꯨꯝꯃꯛꯇꯣꯔꯦ ꯇꯜꯂꯦꯌꯨ ꯇꯨꯝꯃꯒ ꯂꯩ ꯌꯥꯔꯦ ꯇꯨꯝꯃꯣ ꯀꯃꯥꯏꯅ ꯇꯧ ꯑꯝꯇ ꯎꯠꯂꯨ ꯇꯧꯒꯦ ꯃꯆꯤꯟꯗ ꯇꯨꯝꯃꯛꯀꯅꯤ ꯌꯥꯝ ꯇꯨꯝꯃꯛꯈꯤꯗꯧꯔꯤ ꯇꯨꯝꯃꯣ ꯑꯁ ꯇꯨꯝꯃꯣ ꯑꯩꯈꯣꯏꯅꯒ ꯇꯨꯝꯕ ꯂꯩꯕꯅꯦꯕ ꯃꯥꯏ ꯁꯨꯝ ꯑꯅꯧꯕꯅꯤ ꯃꯥꯏꯁꯦ ꯆꯤꯟ ꯇꯨꯝꯕꯤ ꯀꯟ ꯇꯧꯔꯤꯕ ꯆꯤꯟ ꯇꯨꯝꯃꯣꯗꯅ My turn. Ichi phone lamda. Is phone paige aiba. My turn. Is chin tumbirana. Is phone lambi sim. My turn. Tumo. Itu bisa kanu balik cuma macin tumo. Kanu balik. ꯃꯌꯥꯝ ꯉꯁꯤ ꯅꯨꯡꯇꯤꯒꯤ ꯑꯣꯏꯅꯗꯤ ꯆꯧꯃꯤꯟ ꯑꯣꯏꯅ ꯍꯧꯔꯅꯤ ꯈꯥꯏꯕꯣꯛ ꯑꯃ ꯍꯧꯕꯅꯗꯤ ꯂꯣꯏꯈ꯭ꯔꯦ ꯃꯃꯥꯡꯗ ꯈꯔꯅꯤ ꯃꯃꯥꯡꯗꯀꯣ ꯑꯗꯣ ꯈꯥꯏꯕꯣꯛ ꯑꯃ ꯋꯥꯠꯂꯦ ꯑꯗꯣ ꯍꯧꯗꯣꯛꯀꯦ ꯇꯧꯕꯅꯦꯕꯀꯣ ꯑꯗꯨꯅ ꯇꯣꯃꯦꯇꯣꯁꯦ ꯃꯆꯥ ꯄꯤꯁ ꯇꯧꯔꯒ ꯀꯛꯈꯤꯒꯦ ꯆꯧꯃꯤꯟꯗ ꯍꯥꯞꯅꯕꯒꯤ ꯑꯗꯨꯒ ꯇꯤꯜꯍꯧ ꯈꯔ ꯇꯧꯔꯒ ꯍꯥꯞꯄꯅꯤ ꯑꯗꯣ ꯌꯦꯔꯨꯝ ꯇꯧꯔꯒ ꯍꯥꯞꯄꯅꯦꯕꯀꯣ ꯑꯁꯤꯗ ꯂꯩꯖꯔꯦ ꯑꯩꯅ ꯇꯣꯃꯦꯇꯣ ꯈꯔ ꯇꯤꯜꯍꯧ ꯈꯔ ꯁꯦꯝꯕꯗꯣ ꯑꯗꯨꯒ ꯁꯣꯟꯗ ꯆꯧꯃꯤꯟ ꯐꯨꯠꯆꯔꯦꯕꯀꯣ ꯁꯧꯒꯠꯂꯛꯇꯣꯔꯦ ꯆꯧꯃꯤꯟꯁꯤꯁꯨ ꯍꯧꯖꯤꯛ ꯃꯌꯥꯝ ꯆꯥꯁꯨ ꯂꯣꯟꯊꯣꯛꯑꯅꯤ ꯅꯨꯡꯊꯤꯟꯒꯤ ꯑꯣꯏꯅꯀꯣ ꯑꯗꯨꯒ ꯆꯧꯃꯤꯟꯁꯤꯁꯨ ꯁꯧꯒꯠꯂꯛꯑꯦ ꯌꯥꯝ ꯄꯥꯛ ꯁꯧꯍꯜꯂꯁꯨ ꯌꯥꯝꯅ ꯄꯣꯞꯊꯣꯛꯑꯁꯨ ꯍꯥꯎꯇꯕꯅꯦꯕꯀꯣ ꯑꯗꯣ ꯉꯥꯏꯍꯥꯛ ꯁꯧꯍꯜꯂꯒ ꯌꯥꯔꯅꯤ ꯑꯗꯣ ꯆꯧꯃꯤꯟꯁꯦ ꯍꯧꯅ ꯆꯥꯁꯨ ꯂꯣꯟꯈꯤꯒꯦꯕꯀꯣ ꯅꯨꯡꯊꯤꯟ ꯌꯧꯔꯛꯑꯕꯅꯤꯅ ꯑꯗꯨꯒ ꯅꯨꯡꯊꯤꯟꯒꯤꯅꯤꯅ ꯆꯉꯥꯡ ꯑꯣꯏꯅ ꯂꯣꯜꯂꯅꯤ ꯆꯉꯥꯡꯁꯤꯅ ꯅꯨꯡꯊꯤꯟꯒꯨꯝꯕꯁꯤꯒ ꯊꯛꯄꯅ ꯍꯥꯎꯋꯦꯕꯀꯣ ꯑꯗꯣ ꯍꯧꯖꯤꯛ ꯆꯥ ꯂꯣꯟꯕꯁꯨ ꯍꯧꯖꯔꯒꯦ ꯏꯁꯤꯡ ꯈꯔ ꯍꯩꯖꯔꯒꯦꯕꯀꯣ ꯑꯗꯨꯒ ꯑꯌꯨꯛꯀꯨꯝꯕꯗꯗꯤ ꯆꯥꯁꯦ ꯁꯣꯛꯅ ꯅꯪ ꯂꯥꯎꯅ ꯂꯣꯜꯂꯒꯅ ꯍꯥꯎꯋꯤꯗꯅ ꯅꯨꯡꯊꯤꯟꯗꯗꯤ ꯆꯉꯥꯡꯁꯦ ꯄꯥꯅ ꯇꯧꯔꯒ ꯍꯥꯎꯕꯅꯦꯕꯀꯣ ꯁꯤꯡꯒ ꯍꯥꯞꯄꯒ ꯑꯗꯣ ꯍꯧꯖꯤꯛ ꯈꯥꯡꯁꯨ ꯊꯥꯡꯒꯠꯆꯔꯒꯦ ꯆꯧꯃꯤꯟꯁꯨ ꯐꯨꯠꯄ ꯂꯣꯏꯖꯔꯦꯕꯀꯣ ꯑꯗꯣ ꯆꯥꯁꯨ ꯑꯩꯅ ꯁꯣꯝꯗ ꯊꯥꯡꯒꯠꯆꯔꯦ ꯃꯅꯤꯟꯁꯤꯗꯤ ꯁꯥꯕꯁꯤꯒ ꯂꯣꯏꯔꯦ ꯃꯥꯏꯒꯁꯦ ꯕꯪ ꯊꯥꯒꯠ ꯆꯧꯃꯤꯟ ꯈꯥꯏꯕꯣꯛ ꯑꯃ ꯆꯥ ꯂꯣꯏꯈ꯭ꯔꯦ ꯈꯥꯏꯕꯣꯛ ꯑꯃ ꯉꯁꯤ ꯆꯥꯔꯅꯤ
ꯆꯥꯁꯦ ꯅꯤꯅꯦ ꯍꯣꯏꯁꯨ ꯂꯥꯛꯇꯣꯏꯅꯤꯅ ꯅꯤꯅꯦ ꯃꯆꯥꯅꯨꯄꯥ ꯇꯨꯏꯁꯟ ꯇꯝꯃꯦꯕꯀꯣ ꯑꯩꯈꯣꯏ ꯆꯟꯆꯟꯗ ꯑꯗꯨꯅ ꯅꯤꯅꯦ ꯑꯃ ꯑꯃꯒꯁꯨ ꯂꯥꯛꯀꯅꯤ ꯑꯗꯨꯅ ꯄꯨꯟꯅ ꯑꯩꯈꯣꯏ ꯃꯌꯥꯝꯒꯤꯒ ꯇꯧꯔꯒ ꯂꯣꯟꯊꯣꯛꯑ ꯊꯝꯒꯦ ꯇꯧꯕꯅꯤ ꯂꯥꯛꯄ ꯃꯇꯝꯁꯨ ꯌꯧꯔꯦ ꯆꯧꯃꯤꯟꯁꯤꯁꯨ ꯆꯞ ꯆꯥꯖꯔꯅꯤ ꯂꯥꯛꯄꯒ ꯆꯥꯕꯀꯣ ꯈꯥꯡꯁꯨ ꯁꯥꯔꯛꯑꯦ ꯍꯧꯖꯤꯛ ꯑꯩ ꯊꯥꯎ ꯍꯩꯅꯕ ꯇꯧꯔꯒꯦꯕꯀꯣ ꯊꯥꯎꯁꯨ ꯈꯔ ꯍꯥꯞꯆꯔꯒꯦ ꯑꯗꯨꯒ ꯃꯌꯥꯝ ꯆꯥꯁꯤꯁꯨ ꯁꯧꯒꯠꯂꯛꯇꯣꯔꯦ ꯑꯗꯨꯅ ꯆꯤꯅꯤ ꯆꯥ ꯃꯅꯥ ꯍꯥꯞꯆꯜꯂꯒ ꯊꯝꯃꯒꯦ ꯑꯗꯨꯒ ꯁꯧꯍꯜꯂꯒꯦꯕꯀꯣ ꯊꯥꯎꯁꯨ ꯁꯥꯔꯦ ꯑꯗꯨꯅ ꯇꯤꯜꯍꯧ ꯊꯥꯗꯖꯔꯒꯦ ꯑꯗꯨꯒ ꯇꯤꯜꯍꯧꯁꯦ ꯉꯥꯏꯍꯥꯛ ꯉꯧꯔꯒ ꯇꯣꯃꯦꯇꯣ ꯑꯃꯨꯛ ꯊꯥꯗꯔꯒ ꯉꯧꯃꯤꯟꯅꯔꯒꯦꯕꯀꯣ ꯆꯧꯃꯤꯟꯁꯦ ꯌꯦꯔꯨꯝ ꯑꯃꯨꯛꯀ ꯍꯥꯞꯀꯦ ꯆꯧꯃꯤꯟ ꯌꯥꯝ ꯌꯥꯝꯗꯕꯅꯤꯅ ꯌꯦꯔꯨꯝ ꯌꯥꯝ ꯍꯥꯞꯄꯔꯣꯏ ꯑꯗꯨꯒ ꯌꯦꯔꯨꯝꯁꯦ ꯐꯖꯅ ꯑꯣꯠꯈꯥꯏꯒꯦꯕꯀꯣ ꯌꯦꯔꯨꯝꯁꯦ ꯁꯤ ꯂꯧꯔꯦ ꯑꯗꯨ ꯂꯣꯏꯔꯒ ꯇꯣꯃꯦꯇꯣꯁꯦ ꯃꯨꯜꯂꯛꯑꯀꯥꯟꯗ ꯌꯦꯔꯨꯝꯁꯦ ꯑꯃꯨꯛ ꯍꯥꯞꯄꯒꯦꯕꯀꯣ ꯑꯗꯣ ꯉꯥꯏꯍꯥꯛ ꯇꯣꯃꯦꯇꯣꯁꯦ ꯃꯨꯟꯅ ꯁꯨꯝ ꯉꯧꯈꯤꯒꯦꯕꯀꯣ ꯄꯠꯊꯍꯟꯈꯤꯒꯦ ꯑꯗꯨꯒ ꯑꯁꯤꯗ ꯆꯧꯃꯤꯟꯁꯦ ꯅꯞꯁꯤꯟꯗꯅꯕ ꯊꯥꯎ ꯈꯔ ꯍꯥꯞꯆꯤꯜꯂꯒ ꯉꯥꯏꯍꯥꯛ ꯑꯣꯠꯈꯥꯏꯈꯤꯒꯦ ꯊꯥꯎ ꯈꯤꯇꯪ ꯍꯩꯕꯤꯔꯦ ꯑꯩꯅ ꯁꯤꯗ ꯑꯗꯨꯒ ꯈꯥꯕꯩꯁꯤꯅ ꯉꯥꯏꯍꯥꯛ ꯁꯨꯃꯥꯏꯅ ꯁꯨꯝ ꯈꯔ ꯑꯣꯠꯆꯔꯒꯦ ꯑꯗꯨꯒ ꯃꯌꯥꯝ ꯍꯧꯔꯒꯦ ꯇꯣꯃꯦꯇꯣꯁꯨ ꯃꯨꯜꯂꯛꯑꯦ ꯑꯗꯨꯅ ꯌꯦꯔꯨꯝꯁꯦ ꯍꯥꯞꯆꯔꯒꯦ ꯑꯗꯨꯒ ꯒꯣꯔ ꯑꯣꯠꯈꯥꯏꯔꯒꯦꯕꯀꯣ ꯑꯗꯣ ꯌꯦꯔꯨꯝꯒꯤ ꯇꯦꯁ ꯂꯥꯛꯑꯒ ꯍꯥꯎꯅꯕꯒꯤ ꯑꯗꯨꯒ ꯁꯣꯌꯥ ꯁꯣꯁ ꯈꯔ ꯍꯥꯞꯄꯒꯦ ꯍꯧꯖꯤꯛ ꯑꯣꯠꯈꯥꯏꯔꯒ ꯃꯌꯥꯝ ꯍꯧꯖꯤꯛ ꯆꯧꯃꯤꯟ ꯍꯥꯞꯆꯔꯒꯦ ꯃꯌꯥꯝ ꯆꯥꯁꯨ ꯁꯧꯔꯛꯑꯦ ꯆꯥꯁꯨ ꯂꯣꯟꯕ ꯂꯣꯏꯔꯦ ꯑꯗꯨꯒ ꯃꯌꯥꯝ ꯆꯧꯃꯤꯟꯁꯨ ꯂꯣꯏꯕꯒ ꯃꯥꯟꯅꯔꯦꯕꯀꯣ ꯃꯌꯥꯝ ꯃꯨꯠꯆꯔꯛꯀꯦ ꯆꯧꯃꯤꯟꯗꯣ ꯁꯤꯒ ꯂꯩꯔꯦ ꯆꯧꯃꯤꯟꯁꯨ ꯂꯣꯏꯔꯦꯕꯀꯣ ꯍꯧꯖꯤꯛꯇ ꯃꯨꯠꯊꯠꯈ꯭ꯔꯦ Dạ bây giờ rồi. ꯃꯌꯥꯝ ꯍꯥꯎꯈ꯭ꯔꯦ ꯉꯁꯤꯒꯤ ꯚꯤꯗꯤꯑꯣꯁꯤ ꯁ꯭ꯋꯥꯏ ꯂꯣꯏꯁꯤꯟꯖꯔꯦ